ꯀꯣꯀꯣ ꯀꯣꯅ ꯀꯣꯜꯂꯤꯕ ꯃꯐꯝ ꯑꯁꯤꯗ ꯂꯩꯔꯤꯕ ꯖꯒꯥꯁꯤꯗ ꯑꯩꯈꯣꯏꯒꯤ ꯍꯟꯗꯛꯀꯤ ꯁꯦꯟꯁꯁ ꯇꯧꯒꯅꯤ ꯍꯥꯏꯗꯅ ꯁꯔꯀꯥꯔꯅ ꯍꯣꯠꯅꯕꯤꯔꯛꯂꯤꯕ ꯑꯁꯤꯗꯩꯗ ꯀꯔꯤꯒꯨꯝꯕ ꯏꯅꯨꯃꯤꯅꯦꯇꯔ ꯅꯠꯇ꯭ꯔꯒ ꯁꯨꯄꯔꯚꯥꯏꯖꯔꯁꯤꯡꯅ ꯍꯥꯏꯔꯤꯕ ꯖꯒꯥꯁꯤꯡꯗ ꯆꯪꯁꯤꯟꯕꯤꯔꯛꯀꯅꯨ꯫ ꯀꯔꯤꯒꯨꯝꯕ ꯂꯝ ꯍꯦꯟꯗꯨꯅ ꯆꯪꯁꯤꯟꯕꯤꯔꯛꯄ ꯇꯥꯔꯒꯗꯤ ꯍꯥꯏꯔꯤꯕ ꯑꯩꯈꯣꯏꯒꯤ ꯁꯣꯝꯗ ꯂꯩꯔꯤꯕ ꯀꯣꯀꯣꯀꯣꯒꯤ ꯃꯤꯌꯥꯝ ꯑꯗꯒꯤ ꯃꯤꯌꯥꯝꯒꯤ ꯍꯨꯞꯅ ꯑꯩꯈꯣꯏ ꯃꯈꯣꯏꯕꯨ ꯌꯥꯝꯅ ꯑꯀꯟꯕ, ꯃꯈꯣꯏꯒꯤ ꯃꯊꯛꯇ ꯑꯀꯟꯕ ꯆꯩꯔꯥꯛ ꯐꯥꯎꯕ ꯄꯤꯔꯛꯄ ꯌꯥꯕꯒꯤ ꯈꯨꯗꯣꯡꯆꯥꯕꯗꯨ ꯌꯥꯝꯅ ꯆꯥꯎꯅ ꯂꯩ꯫ Coordinating Committee of Clubs and Organization, ꯀꯣꯀꯣꯀꯣ ꯍꯥꯏꯔꯤꯕ ꯂꯨꯞ ꯑꯁꯤ ꯑꯩꯈꯣꯏꯅ 2023ꯒꯤ ꯑꯩꯈꯣꯏꯒꯤ ꯃꯦꯒꯤ 3ꯗꯒꯤ ꯍꯧꯈꯤꯕ ꯏꯔꯥꯡꯗꯨꯒ ꯃꯔꯤ ꯂꯩꯅꯅ ꯑꯩꯈꯣꯏꯅ ꯑꯁꯤꯒꯨꯝꯕ ꯀꯣꯀꯣꯀꯣ ꯍꯥꯏꯕꯁꯤ ꯑꯩꯈꯣꯏ ꯍꯧꯗꯣꯛꯆꯈꯤꯕꯅꯤ꯫ ꯑꯗꯨꯅ ꯀꯣꯀꯣꯀꯣꯅ ꯀꯣꯜꯂꯤꯕ ꯖꯒꯥꯁꯤꯡ ꯑꯁꯤ ꯑꯩꯈꯣꯏ ꯌꯥꯝꯅ ꯆꯥꯎꯏ꯫ ꯑꯩꯈꯣꯏꯒꯤ ꯀ꯭ꯂꯕ 17, 18, 20ꯃꯨꯛꯅ ꯄꯨꯟꯁꯤꯜꯂꯒ ꯍꯥꯏꯔꯤꯕ ꯈꯨꯡꯒꯪꯁꯤꯡ ꯑꯗꯨꯗꯤ ꯂꯪꯗꯨꯝ, ꯀꯩꯔꯥꯎ, ꯈꯅꯔꯣꯛ, ꯁꯟꯗ꯭ꯔꯣꯛ, ꯊꯤꯌꯥꯝ, ꯐꯨꯅꯥꯟ ꯃꯔꯤꯡ, ꯋꯥꯡꯈꯦꯝ, ꯑꯗꯒꯤ ꯊꯤꯌꯥꯝ, ꯑꯗꯒꯤ ꯋꯥꯏꯊꯧ ꯆꯤꯔꯨꯅꯆꯤꯡꯕ ꯍꯥꯏꯔꯤꯕ ꯃꯁꯤꯒꯤ ꯑꯁꯤꯗ ꯑꯀꯣꯏꯕꯗ ꯂꯩꯔꯤꯕ ꯑꯩꯈꯣꯏꯒꯤ ꯑꯄꯨꯟꯕ ꯀ꯭ꯂꯕ ꯑꯣꯔꯒꯅꯥꯏꯖꯦꯁꯟꯁꯤꯡ, ꯃꯩꯔꯥ ꯄꯥꯏꯕꯤꯁꯤꯡ ꯍꯥꯏꯔꯤꯕ ꯑꯁꯤ ꯑꯄꯨꯟꯕꯁꯤꯡ ꯑꯁꯤꯅ ꯄꯨꯜꯂꯒ ꯑꯩꯈꯣꯏ ꯁꯦꯝꯈꯤꯕꯅꯤ꯫ ꯑꯗꯨꯅ ꯑꯁꯤꯒꯨꯝꯕ ꯀꯣꯀꯣꯀꯣꯅ ꯀꯣꯜꯂꯤꯕ ꯃꯐꯝ ꯑꯁꯤꯗ ꯂꯩꯔꯤꯕ ꯖꯒꯥꯁꯤꯗ ꯑꯩꯈꯣꯏꯒꯤ ꯍꯟꯗꯛꯀꯤ ꯁꯦꯟꯁꯁ ꯇꯧꯒꯅꯤ ꯍꯥꯏꯗꯅ ꯁꯔꯀꯥꯔꯅ ꯍꯣꯠꯅꯕꯤꯔꯛꯂꯤꯕ ꯑꯁꯤꯗꯩꯗ ꯀꯔꯤꯒꯨꯝꯕ ꯏꯅꯨꯃꯤꯅꯦꯇꯔ ꯅꯠꯇ꯭ꯔꯒ ꯁꯨꯄꯔꯚꯥꯏꯖꯔꯁꯤꯡꯅ ꯍꯥꯏꯔꯤꯕ ꯖꯒꯥꯁꯤꯡꯗ ꯆꯪꯁꯤꯟꯕꯤꯔꯛꯀꯅꯨ꯫ ꯀꯔꯤꯒꯨꯝꯕ ꯂꯝ ꯍꯦꯟꯗꯨꯅ ꯆꯪꯁꯤꯟꯕꯤꯔꯛꯄ ꯇꯥꯔꯒꯗꯤ ꯍꯥꯏꯔꯤꯕ ꯑꯩꯈꯣꯏꯒꯤ ꯁꯣꯝꯗ ꯂꯩꯔꯤꯕ ꯀꯣꯀꯣꯀꯣꯒꯤ ꯃꯤꯌꯥꯝ ꯑꯗꯒꯤ ꯃꯤꯌꯥꯝꯒꯤ ꯍꯨꯞꯅ ꯑꯩꯈꯣꯏ ꯃꯈꯣꯏꯕꯨ ꯌꯥꯝꯅ ꯑꯀꯟꯕ, ꯃꯈꯣꯏꯒꯤ ꯃꯊꯛꯇ ꯑꯀꯟꯕ ꯆꯩꯔꯥꯛ ꯐꯥꯎꯕ ꯄꯤꯔꯛꯄ ꯌꯥꯕꯒꯤ ꯈꯨꯗꯣꯡꯆꯥꯕꯗꯨ ꯌꯥꯝꯅ ꯆꯥꯎꯅ ꯂꯩ꯫ ꯑꯗꯨꯅ ꯁꯣꯏꯗꯅꯃꯛꯀꯤ ꯑꯩꯈꯣꯏ ꯁꯣꯝꯗꯁꯨ ꯃꯁꯤ ꯇꯧꯕ ꯌꯥꯔꯣꯏ ꯍꯥꯏꯕꯒꯤ ꯑꯩꯈꯣꯏ ꯃꯤꯌꯥꯝꯒꯤ ꯑꯄꯨꯟꯕ ꯃꯤꯐꯝ ꯑꯃꯅ ꯑꯩꯈꯣꯏ ꯍꯧꯖꯤꯛ ꯋꯥꯔꯦꯞ ꯂꯧꯅꯅꯕ ꯊꯧꯔꯥꯡ ꯇꯧꯗꯨꯅ ꯂꯩꯔꯦ꯫ ꯑꯗꯨꯅ ꯍꯥꯏꯔꯤꯕ ꯖꯒꯥꯁꯤꯗ ꯑꯇꯣꯞꯄꯗꯒꯤ ꯑꯣꯏꯔꯒꯁꯨ ꯅꯠꯇ꯭ꯔꯒ ꯑꯩꯈꯣꯏꯒꯤ ꯁꯣꯝꯒꯤ ꯀꯣꯀꯣꯀꯣꯅ ꯀꯣꯜꯂꯤꯕ ꯃꯐꯝꯗ ꯂꯩꯔꯤꯕ ꯁꯨꯄꯔꯚꯥꯏꯖꯔ, ꯏꯅꯨꯃꯤꯅꯦꯇꯔꯁꯤꯡ ꯑꯃꯠꯇ ꯃꯊꯧ ꯇꯧꯕꯤꯒꯅꯨ ꯍꯥꯏꯕꯁꯤ ꯑꯩꯈꯣꯏꯒꯤ ꯀꯣꯀꯣꯀꯣꯒꯤ ꯌꯥꯝꯅ ꯀꯟꯕ, ꯑꯀꯟꯕ ꯐꯤꯔꯦꯞꯅꯤ ꯍꯥꯏꯕꯁꯦ ꯑꯩꯈꯣꯏ ꯃꯤꯌꯥꯝꯗ ꯊꯝꯖꯔꯤ꯫ ꯑꯗꯨꯅ ꯌꯥꯔꯤꯕꯃꯈꯩ ꯃꯁꯤ ꯇꯧꯕꯤꯒꯅꯨ ꯍꯥꯏꯅ ꯑꯩꯈꯣꯏ ꯀꯣꯀꯣꯀꯣꯒꯤ ꯃꯥꯏꯀꯩꯗꯒꯤ ꯃꯤꯌꯥꯝꯗ ꯍꯥꯏꯖꯔꯤ꯫